Hi ma'am. Nasi aku cari je. Oh please asawa ma'am tu. ꯑꯗꯒꯤ Ma'am maungi. ꯁꯣꯏꯕꯨꯝ ꯏꯔꯣꯝꯕ ꯇꯨꯅꯤꯡꯈꯣꯛ ꯑꯗꯩ ꯅꯥꯀꯨꯞꯄꯤ ꯀꯩꯀꯩ ꯍꯥꯞꯄ ꯂꯩꯔꯦ Ada sini oke mahi sini kami kau. ꯁꯤꯅ Mountain Dew Mountain View. Mountain Dew ꯍꯥꯏꯕ Mountain Dew View. ꯂꯩꯔꯦ Ada ma'am sabar harusnya. ꯆꯝꯐꯨꯠꯇꯤ ꯍꯥꯏꯔꯕꯅ Ma'am campur. ꯆꯝꯐꯨꯠ ꯍꯥꯟ ꯆꯥꯁꯦ ꯅꯪ ꯑꯃ ꯂꯧꯔꯣ Ma'am cari je. ꯊꯝꯃꯦ Ma'am aja hari. ꯉꯥꯏꯈꯣ ꯑꯣꯛ ꯑꯝꯇ ꯆꯥꯒꯤꯁꯦ ꯑꯃ Ma'am oh. ꯁꯣꯏꯕꯨꯝ 이렇게 ꯀꯥꯡꯍꯧ Apa? 얘는 ꯁ꯭ꯋꯥꯏꯗꯨ Ma'am aja kenapa? Apa? Tahu nggak tak? Ma'am hawa, ya sih ya. Yang tinggi tak salah ya. Jinglau ma'am. Ma'am hawa. Kalau suruh dia hawa ni tu. Ya mau ma'am please. 소금이 엄마가 해. Sampai ho. 그렇죠. Dandan ni. Ay, size sama mo. Mama. Mama lagi ya.
ꯆꯥꯏꯒꯗꯧꯒꯦ ꯃꯃꯥꯏꯁꯤ ꯆꯒꯪ ꯑꯣꯏꯅ ꯆꯥꯖꯔꯒꯦ ꯌꯥꯝ ꯆꯪꯅꯕ ꯅꯨꯡꯁꯥꯔꯀꯥꯟꯗ ꯊꯛꯄꯗꯨꯗꯤ ꯁꯥꯏ ꯅꯪ ꯁꯨꯝ ꯀꯌꯥ ꯆꯥꯗꯕ ꯆꯥꯛꯀ ꯀꯥꯎꯕꯒ ꯇꯣꯠꯂ ꯆꯥꯕꯁꯦ ꯌꯥꯝ ꯍꯥꯎꯋꯦ ꯌꯥꯝ ꯍꯥꯎꯅ ꯀꯨꯏꯅ ꯃꯨꯛꯕꯥꯡ ꯇꯧꯔꯨꯗꯕꯒꯤ ꯈꯔꯗꯤ ꯋꯥꯏꯕ ꯇꯧꯕ ꯑꯗꯣ ꯁꯤꯗꯩꯗꯤ ꯑꯗꯨ ꯑꯗꯨꯝ ꯇꯧꯔꯅꯤ ꯇꯧꯔꯛꯑꯅꯤ ꯑꯗꯣ ꯁꯟꯗꯦ ꯈꯨꯗꯤꯡ ꯑꯣꯏꯅ ꯇꯧꯔꯛꯀꯦ ꯍꯥꯏꯗꯤ ꯕ꯭ꯔꯣꯟꯁꯟꯁꯨ ꯁ꯭ꯀꯨꯜ ꯀꯥꯕꯅꯤꯅ ꯁꯟꯗꯦꯗ ꯅꯠꯇꯅ ꯃꯥꯁꯨ ꯁꯪꯗꯦ ꯑꯗꯨꯅ ꯁꯟꯗꯦꯗ ꯑꯣꯏꯅ ꯇꯧꯔꯛꯀꯦ ꯃꯌꯥꯝ ꯕ꯭ꯔꯣꯟꯁꯟ ꯀꯨꯏꯅ ꯃꯨꯛꯕꯥꯡ ꯇꯧꯔꯨꯗꯕꯩ ꯍꯩꯇ꯭ꯔꯦ ꯃꯌꯥꯝꯅ ꯆꯥꯍꯟꯅꯤꯡꯕ ꯃꯌꯥꯝꯗꯣ ꯀꯃꯦꯟꯇꯁꯨ ꯍꯥꯏꯕꯤꯔꯝꯃꯣ ꯃꯌꯥꯝ ꯁꯤꯗꯩꯗꯤ ꯁꯟꯗꯦ ꯈꯨꯗꯤꯡꯒꯤ ꯑꯗꯨꯝ ꯇꯧꯔꯛꯑꯅꯤ ngầm đấy em mountain to start Again, jangan order. ID làm ID ngầm đấy đấy không phải là Salah. Masuk siya. Pero kunin mo ba? Draga tawag pag ngam đấy
ꯃꯇꯨꯝ ꯑꯅꯤ ꯂꯦꯝꯃꯦ ꯑꯩꯈꯣꯏ ꯉꯝꯗ꯭ꯔꯦ ꯑꯗꯣ ꯑꯩꯈꯣꯏ ꯃꯇꯨꯝ 2 ꯂꯦꯝꯃꯦ ꯑꯗꯣ ꯃꯌꯥꯝ ꯃꯇꯨꯡꯗꯗꯤ ꯉꯝꯅꯕ ꯇꯧꯖꯔꯛꯑꯒꯦ ꯃꯇꯨꯡꯗꯗꯤ ꯉꯝꯅꯕ ꯇꯧꯖꯔꯛꯑꯒꯦ ꯑꯩꯈꯣꯏ ꯚꯤꯗꯤꯑꯣꯁꯦ ꯅꯨꯡꯉꯥꯏꯕꯔ ꯂꯥꯏꯛ ꯇꯧꯕꯤꯔꯝꯃꯣ ꯁꯕꯁꯀ꯭ꯔꯥꯏꯕ ꯇꯧꯕꯤꯔꯝꯃꯣ ꯁꯤꯌꯔ ꯇꯧꯕꯤꯔꯝꯃꯣ ꯕꯥꯏ ꯕꯥꯏ ꯉꯝꯗ꯭ꯔꯦ ꯃꯌꯥꯝ